ꯏꯪ 1983ꯇ ꯊꯥꯞꯈ꯭ꯔꯕ ꯚꯦꯅꯁꯇꯒꯤ ꯂꯂꯣꯟꯕ ꯄꯣꯂꯣ ꯁꯥꯒꯩꯒꯤ ꯃꯆꯤꯟ ꯃꯅꯥꯎ ꯑꯅꯤꯈꯛ ꯅꯤꯡꯊꯧꯔꯦꯜ ꯀꯣꯕꯂꯩꯈꯥꯒꯤ ꯗꯔꯕꯥꯔꯗ ꯆꯪꯂꯛꯂꯝꯃꯤ꯫ ꯅꯤꯡꯊꯧꯔꯦꯜꯅ ꯑꯍꯥꯟꯕ ꯑꯣꯏꯅ ꯌꯨꯔꯣꯞꯀꯤ ꯂꯂꯣꯟꯕꯁꯤꯡꯕꯨ ꯎꯕꯗ ꯌꯥꯝꯅ ꯍꯔꯥꯎꯔꯝꯃꯤ꯫ ꯃꯔꯝꯗꯤ ꯃꯍꯥꯛꯅ ꯈ꯭ꯔꯤꯁꯇꯥꯟ ꯙꯔꯃꯒꯤ ꯃꯔꯝꯗ ꯈꯪꯅꯤꯡꯕ ꯋꯥꯐꯝ ꯀꯌꯥ ꯂꯩꯔꯝꯃꯤ ꯑꯃꯁꯨꯡ ꯌꯨꯔꯣꯞꯀꯤ ꯅꯤꯡꯊꯧꯁꯤꯡꯒꯁꯨ ꯃꯍꯥꯛꯅ ꯃꯔꯨꯞ ꯁꯥꯅꯕ ꯄꯥꯝꯂꯝꯃꯤ꯫ ꯃꯇꯝ ꯑꯗꯨꯗ ꯅꯤꯡꯊꯧꯔꯦꯜ ꯀꯣꯕꯂꯩꯈꯥꯒꯤ ꯂꯩꯄꯥꯛꯀꯤ ꯉꯝꯈꯩ ꯑꯁꯤ ꯌꯧꯅ ꯄꯥꯛꯄ ꯂꯩꯕꯥꯛ ꯑꯃꯠꯇ ꯄ꯭ꯔꯤꯊꯤꯕꯤꯗ ꯂꯩꯔꯝꯗꯦ꯫ ꯚꯥꯔꯠꯕꯔꯁꯒ ꯑꯔꯕꯀ ꯌꯥꯎꯗꯅ ꯃꯥꯏꯀꯩ ꯑꯃꯔꯣꯝꯗ ꯄꯥꯔꯁꯥ, ꯇꯦꯍꯔꯥꯟ, ꯚꯨꯃꯙ꯭ꯌ ꯁꯥꯒꯔ, ꯀꯦꯁꯄꯤꯌꯥꯟ ꯁꯤ ꯑꯃꯁꯨꯡ ꯔꯁꯤꯌꯥꯒꯤ ꯃꯆꯦꯠ ꯈꯔ ꯁꯣꯛꯏ, ꯑꯗꯨꯒ ꯑꯇꯣꯞꯄ ꯃꯥꯏꯀꯩꯗꯅ ꯕꯔꯃꯥ, ꯁꯤꯌꯥꯝ, ꯆꯦꯅꯥ, ꯃꯥꯟꯆꯨꯔꯤꯌꯥ, ꯕꯪꯒꯣꯞ ꯁꯥꯒꯔ, ꯆꯤꯟꯅ ꯁꯥꯒꯔ ꯑꯃꯁꯨꯡ ꯌꯦꯂꯣ ꯁꯤꯅ ꯀꯣꯜꯂꯤ꯫ ꯆꯍꯤ ꯀꯌꯥ ꯅꯤꯡꯊꯧꯔꯦꯜꯒꯤ ꯃꯅꯥꯛꯇ ꯂꯩꯔꯛꯂꯕ ꯃꯇꯨꯡꯗ ꯅꯣꯡꯃ ꯀꯣꯕꯂꯩꯈꯥꯅ ꯄꯣꯂꯣ ꯃꯆꯤꯟ ꯃꯅꯥꯎ ꯑꯅꯤꯕꯨ ꯃꯌꯨꯝꯗ ꯆꯠꯅꯅꯕ ꯌꯥꯊꯪ ꯄꯤꯔꯝꯃꯤ꯫ ꯑꯗꯨꯒ ꯍꯜꯂꯛꯄꯒꯤ ꯂꯝꯕꯦꯜꯗ ꯖꯦꯔꯨꯁꯂꯦꯝꯗ ꯆꯪꯗꯨꯅ ꯈ꯭ꯔꯤꯁꯇꯒꯤ ꯃꯣꯡꯐꯝꯗ ꯊꯥꯜꯂꯤꯕ ꯊꯥꯎꯃꯩ ꯑꯗꯨꯗꯒꯤ ꯁꯦꯡꯂꯕ ꯊꯥꯎ ꯑꯗꯨ ꯈꯖꯤꯛꯇꯪ ꯄꯨꯕꯤꯔꯛꯅꯕ ꯍꯥꯏꯔꯝꯃꯤ꯫ ꯃꯁꯤꯗꯁꯨ ꯅꯠꯇꯅ ꯌꯨꯔꯣꯞꯀꯤ ꯙꯔꯃꯒꯤ ꯒꯨꯔꯨ ꯃꯔꯤꯁꯨꯕ ꯄꯣꯞ ꯀ꯭ꯂꯦꯃꯦꯟꯇ ꯃꯥꯒꯤ ꯄ꯭ꯔꯖꯥꯁꯤꯡꯒꯤꯗꯃꯛꯇ ꯙꯔꯃ ꯁꯟꯗꯣꯛꯅꯕ ꯃꯤ ꯈꯔ ꯊꯥꯕꯤꯔꯛꯎ ꯍꯥꯏꯅꯁꯨ ꯆꯤꯊꯤ ꯏꯔꯝꯃꯤ꯫ ꯑꯁꯨꯝꯅ ꯖꯍꯥꯖ ꯑꯃꯗ ꯇꯣꯡꯗꯨꯅ ꯅꯤꯀꯣꯂꯣ ꯄꯣꯂꯣ ꯑꯃꯁꯨꯡ ꯃꯦꯐꯤꯌꯣ ꯃꯆꯤꯟ ꯃꯅꯥꯎ ꯚꯦꯅꯤꯁ ꯍꯤꯊꯥꯡꯐꯝꯗ ꯊꯨꯡꯂꯝꯃꯤ꯫ ꯃꯈꯣꯏꯒꯤ ꯁꯥꯒꯩ ꯅꯥꯇꯩ ꯄꯨꯝꯅꯃꯛ ꯃꯥꯕꯨ ꯃꯇꯝ ꯀꯨꯏꯅꯒꯤ ꯃꯇꯨꯡꯗ ꯑꯃꯨꯛ ꯍꯟꯅ ꯎꯕꯗ ꯍꯔꯥꯎꯕꯒꯤ ꯉꯝꯈꯩ ꯂꯩꯅꯔꯝꯗꯦ꯫ ꯃꯔꯛ ꯑꯁꯤꯗ ꯑꯋꯥꯕ ꯑꯃꯗꯤ ꯅꯤꯀꯣꯂꯣ ꯄꯣꯂꯣꯒꯤ ꯅꯨꯄꯤ ꯑꯗꯨ ꯁꯤꯈꯤꯔꯝꯂꯦ꯫ ꯃꯍꯥꯛꯀꯤ ꯃꯍꯨꯠꯇ ꯆꯍꯤ 15ꯃꯨꯛꯇ ꯉꯥꯏꯔꯤꯕ ꯐꯖꯈ꯭ꯔꯕ ꯅꯨꯄꯥ ꯃꯆꯥ ꯑꯃ ꯃꯥꯒꯤ ꯃꯌꯨꯝꯗ ꯂꯩꯔꯝꯂꯦ꯫ ꯑꯉꯥꯡ ꯑꯗꯨꯒꯤ ꯁꯕꯥꯟ ꯑꯗꯨ ꯃꯍꯥꯛꯀ ꯃꯥꯟꯅꯃꯟꯈꯤꯕ ꯑꯗꯨꯗ ꯅꯤꯀꯣꯂꯣꯅ ꯃꯥꯒꯤ ꯃꯆꯥ ꯑꯣꯏꯔꯝꯒꯅꯤ ꯍꯥꯏꯅ ꯈꯜꯂꯤ꯫ ꯃꯍꯥꯛ ꯑꯁꯤ ꯃꯌꯥꯏ ꯑꯣꯏꯕ ꯖꯨꯒꯀꯤ ꯐꯥꯎꯔꯕ ꯂꯝ ꯀꯣꯏꯕ ꯃꯈꯜ ꯃꯈꯜꯒꯤ ꯂꯣꯟꯗ ꯍꯩꯁꯤꯡꯂꯕ ꯃꯊꯧꯅꯥ ꯃꯔꯤꯡꯖꯦꯟ ꯆꯥꯎꯔꯕ ꯃꯥꯔꯀꯣ ꯄꯣꯂꯣ ꯍꯥꯏꯕꯗꯨꯅꯤ꯫ ꯆꯍꯤ 2ꯃꯨꯛ ꯄꯣꯊꯥꯔꯕ ꯃꯇꯨꯡꯗ 1984 ꯏꯪꯒꯤ ꯅꯣꯡꯃ ꯑꯌꯨꯛ ꯑꯉꯟꯕꯗ ꯃꯥꯔꯀꯣ, ꯅꯤꯀꯣꯂꯣ ꯑꯃꯁꯨꯡ ꯃꯦꯐꯤꯌꯣ ꯄꯨꯟꯅ ꯚꯦꯅꯤꯁꯀꯤ ꯍꯤꯊꯥꯡꯐꯝꯗꯒꯤ ꯖꯍꯥꯖ ꯇꯣꯡꯂꯝꯃꯤ꯫ ꯍꯟꯗꯛꯀꯤ ꯈꯣꯡꯆꯠ ꯑꯁꯤꯗꯒꯤ ꯄꯥꯛ ꯆꯥꯎꯔꯕ ꯑꯦꯁꯤꯌꯥ ꯃꯍꯥꯗꯦꯁꯀꯤ ꯃꯅꯨꯡꯗ ꯈꯪꯅꯗ꯭ꯔꯤꯕ ꯋꯥꯐꯝ ꯀꯌꯥ ꯄ꯭ꯔꯤꯊꯤꯕꯤꯒꯤ ꯃꯤꯄꯨꯝ ꯈꯨꯗꯤꯡꯗ ꯈꯪꯍꯜꯂꯝꯃꯤ꯫ ꯚꯨꯒꯣꯜꯒꯤ ꯃꯔꯝꯗ ꯅꯠꯇ꯭ꯔꯒ ꯏꯇꯤꯍꯥꯁꯀꯤ ꯃꯔꯝꯗ ꯃꯥꯔꯀꯣꯅ ꯄꯨꯊꯣꯛꯂꯕ ꯃꯆꯥꯛꯁꯤꯡ ꯑꯗꯨ ꯇꯨꯡꯒꯤ ꯃꯤꯑꯣꯏꯁꯤꯡꯗ ꯏꯅꯧ ꯅꯧꯅ ꯈꯪꯅꯔꯛꯀꯗꯕ ꯉꯥꯛꯇꯅꯤ꯫ ꯂꯝꯕꯦꯜꯗꯒꯤ ꯃꯈꯣꯏꯅ ꯅꯤꯡꯊꯧꯗ ꯀꯠꯅꯕ ꯄꯣꯠꯆꯩ ꯑꯃꯁꯨꯡ ꯖꯦꯔꯨꯁꯂꯦꯝꯗꯒꯤ ꯊꯥꯎ ꯈꯔꯁꯨ ꯄꯨꯔꯝꯃꯤ꯫ ꯏꯁꯤꯡꯒꯤ ꯂꯝꯕꯦꯜꯗ ꯑꯁꯨꯝ ꯂꯥꯛꯄꯅ ꯂꯌꯥꯁ ꯍꯤꯊꯥꯡꯐꯝꯗ ꯊꯨꯡꯂꯝꯃꯤ꯫ ꯂꯌꯥꯁꯀꯤ ꯃꯁꯥꯃꯛꯇꯗ ꯃꯥꯏꯅꯔ ꯑꯥꯔꯃꯦꯅꯤꯌꯥ ꯂꯩ꯫ ꯃꯐꯝ ꯑꯁꯤꯗꯒꯤ ꯃꯈꯣꯏꯒꯤ ꯀꯪꯐꯥꯜꯒꯤ ꯈꯣꯡꯆꯠ ꯍꯧꯒꯗꯧꯔꯤꯕꯅꯤ꯫ ꯑꯦꯁꯤꯌꯥ ꯃꯥꯏꯅꯔꯒꯤ ꯃꯊꯛꯇ ꯑꯥꯔꯃꯦꯅꯤꯌꯥ ꯂꯩꯈ꯭ꯔꯦ꯫ ꯃꯐꯝ ꯑꯁ꯭ꯋꯥꯏꯒꯤ ꯆꯤꯡꯁꯤꯡꯗ ꯑꯁꯥꯕ ꯏꯁꯤꯡꯒꯤ ꯏꯐꯨꯠ ꯀꯌꯥ ꯊꯦꯡꯅꯔꯝꯃꯤ꯫ ꯇꯥꯇꯥꯔꯒꯤ ꯅꯤꯡꯊꯧ ꯃꯆꯥꯁꯤꯡꯅ ꯃꯐꯝ ꯑꯁꯤꯗ ꯗꯔꯕꯥꯔ ꯐꯝꯃꯤ꯫ ꯃꯐꯝ ꯑꯁꯤꯗ ꯆꯥꯎꯔꯕ ꯆꯥꯟꯗꯤꯒꯤ ꯈꯅꯤ ꯑꯃꯁꯨ ꯂꯩꯔꯝꯃꯤ꯫ ꯃꯐꯝ ꯑꯌꯥꯝꯕꯗ ꯆꯤꯡꯒꯤ ꯆꯤꯡ ꯉꯥꯛꯇꯅꯤ꯫ ꯑꯥꯔꯃꯦꯅꯤꯌꯥꯒꯤ ꯈꯥ ꯅꯣꯡꯆꯨꯞꯇ ꯀꯨꯔꯗꯤꯁꯇꯥꯟ ꯑꯃꯁꯨꯡ ꯑꯋꯥꯡ ꯅꯣꯡꯆꯨꯞꯇ ꯖꯣꯔꯖꯤꯌꯥ ꯂꯩ꯫ ꯖꯣꯔꯖꯤꯌꯥ ꯌꯧꯔꯛꯄ ꯐꯥꯎꯕꯗ ꯃꯈꯣꯏꯗ ꯊꯣꯏꯗꯣꯛꯅ ꯑꯋꯥꯕ ꯑꯃꯠꯇ ꯂꯩꯈꯤꯗꯦ꯫ ꯅꯤꯡꯊꯧꯔꯦꯜ ꯀꯣꯕꯂꯩꯈꯥꯒꯤ ꯆꯦ ꯌꯥꯎꯕꯗꯒꯤ ꯑꯌꯥꯝꯕ ꯃꯐꯝꯗ ꯃꯈꯣꯏ ꯌꯥꯝꯅ ꯀꯥꯟꯅꯕ ꯐꯪꯈ꯭ꯔꯦ꯫ ꯃꯐꯝꯗꯨꯒꯤ ꯅꯤꯡꯊꯧꯁꯤꯡꯅ ꯁꯒꯣꯜ ꯇꯣꯡꯕꯁꯤꯡꯗ ꯉꯥꯛ ꯁꯦꯜꯍꯟꯕꯒ ꯂꯣꯏꯅꯅ ꯃꯥꯒꯤ ꯉꯝꯈꯩ ꯐꯥꯎꯕ ꯊꯤꯟꯗꯣꯛꯄꯤꯔꯛꯏ꯫ ꯖꯣꯔꯖꯤꯌꯥꯒꯤ ꯂꯝꯕꯦꯜꯗ ꯁꯨꯛꯂꯕ ꯎꯃꯪ ꯑꯃꯒꯤ ꯃꯌꯥꯗ ꯊꯦꯡꯗꯣꯛꯈꯤꯗꯨꯅ ꯗꯝꯕꯨꯔ ꯈꯟꯒꯠꯂꯝꯃꯤ꯫ ꯉꯥꯏꯍꯥꯛꯇꯪ ꯃꯈꯣꯏꯅ ꯄꯣꯊꯥꯗꯨꯅ ꯂꯩꯔꯤꯉꯩꯗ ꯁꯒꯣꯜ ꯃꯌꯥꯝ ꯑꯗꯨ ꯍꯧꯅ ꯍꯧꯅ ꯈꯣꯡꯕ ꯇꯥꯔꯛꯂꯝꯃꯤ꯫ ꯀꯔꯤ ꯇꯧꯔꯕꯒꯦ ꯍꯥꯏꯗꯨꯅ ꯃꯈꯣꯏꯅ ꯗꯝꯕꯨꯔꯗꯒꯤ ꯆꯦꯟꯊꯣꯛꯇꯨꯅ ꯌꯦꯡꯕꯗ
ꯃꯈꯣꯏꯒꯤ ꯁꯒꯣꯜ ꯑꯃꯒ ꯒꯙꯥ ꯑꯃꯈꯛꯀ ꯅꯣꯡꯊꯛꯇ ꯄꯥꯏꯈꯠꯄ ꯎꯔꯝꯃꯤ꯫ ꯃꯥꯔꯀꯣꯒꯤ ꯃꯄꯥꯒ ꯃꯈꯨꯔꯥꯒꯅ ꯀꯟꯅ ꯂꯥꯎꯔꯛꯏ, "ꯊꯨꯅꯃꯛ ꯁꯒꯣꯜ ꯒꯙꯥ ꯃꯌꯥꯝ ꯑꯗꯨ ꯗꯝꯕꯣꯔꯒꯤ ꯃꯅꯨꯡꯗ ꯍꯣꯏꯖꯤꯜꯂꯣ!" ꯍꯥꯏꯅ ꯑꯃꯨꯛꯀꯁꯨ ꯃꯌꯥꯝꯒꯤ ꯃꯃꯥꯡꯃꯛꯇꯗ ꯆꯤꯡꯌꯥꯗꯒꯤ ꯂꯪꯖꯥ ꯑꯃ ꯄꯥꯏꯁꯤꯜꯂꯛꯇꯨꯅ ꯁꯒꯣꯜ ꯑꯃ ꯃꯈꯣꯡꯅ ꯆꯞꯇꯨꯅ ꯆꯦꯟꯈꯤꯔꯝꯃꯤ꯫ ꯊꯧꯗꯣꯛ ꯑꯗꯨ ꯀꯥꯡꯕꯨ ꯑꯗꯨꯒꯤ ꯃꯤ ꯑꯌꯥꯝꯕꯒꯤ ꯃꯐꯝꯗꯗꯤ ꯌꯥꯝꯅ ꯑꯀꯤꯕ ꯐꯪꯂꯕꯁꯨ ꯃꯥꯔꯀꯣꯗꯗꯤ ꯌꯥꯝꯅ ꯅꯨꯡꯉꯥꯏꯕ ꯑꯣꯏꯅ ꯊꯣꯛꯂꯨꯔꯦ꯫ ꯑꯍꯤꯡ ꯑꯗꯨ ꯃꯤꯄꯥꯏꯅꯗꯨꯅ ꯀꯅꯥꯃꯠꯇ ꯅꯤꯡꯊꯤ ꯅꯨꯡꯉꯥꯏꯅ ꯇꯨꯝꯅꯈꯤꯗ꯭ꯔꯦ꯫ ꯅꯣꯡꯉꯥꯜꯂꯒ ꯃꯤꯅꯥꯏ ꯀꯨꯂꯥꯎꯅ ꯆꯥꯛ ꯊꯣꯡꯅꯕ ꯍꯣꯠꯅꯔꯝꯃꯤ꯫ ꯃꯌꯥꯝ ꯄꯨꯝꯅꯃꯛꯁꯨ ꯇꯨꯝꯕ ꯍꯧꯒꯠꯅꯔꯗꯨꯅ ꯄꯣꯠ ꯆꯩ ꯌꯣꯝꯁꯤꯜꯂꯦ꯫ ꯃꯇꯝ ꯑꯁꯤꯗ ꯀꯨꯂꯥꯎꯅ ꯆꯥꯛ ꯊꯣꯡꯅꯕꯒꯤꯗꯃꯛ ꯊꯥꯡꯒꯠꯂꯤꯕ ꯆꯐꯨ ꯑꯗꯨ ꯃꯩ ꯍꯧꯔꯛꯂꯦ꯫ ꯃꯌꯥꯝ ꯆꯪꯗꯨꯅ ꯌꯦꯡꯅꯩ ꯏꯁꯤꯡꯗꯒꯤ ꯍꯧꯔꯛꯂꯤꯕ ꯃꯩ ꯑꯗꯨ꯫ ꯆꯨꯝꯅꯒꯤ ꯏꯁꯤꯡ ꯅꯠꯇꯦ ꯈꯪꯂꯗꯨꯅ ꯃꯥꯔꯀꯣꯅ ꯀꯨꯂꯥꯎ ꯄꯨꯔꯗꯨꯅ ꯏꯁꯤꯡ ꯃꯐꯝ ꯑꯗꯨ ꯇꯥꯅ ꯆꯠꯈ꯭ꯔꯦ꯫ ꯃꯗꯨ ꯎꯕꯃꯛꯇꯗ ꯂꯩꯔꯤꯕꯗꯨ ꯏꯇꯣꯞ ꯇꯣꯞꯄ ꯄꯣꯠ ꯑꯃꯅꯤ ꯍꯥꯏꯅ ꯆꯞ ꯆꯥꯅ ꯈꯪꯂꯦ꯫ ꯃꯁꯤꯒꯤ ꯃꯇꯨꯡꯗꯒꯤꯗꯤ ꯄꯣꯠꯁꯛ ꯑꯁꯤꯅ ꯃꯩ ꯊꯥꯒꯠꯇꯨꯅ ꯆꯥꯛ ꯊꯣꯡ ꯊꯥꯛꯄ ꯇꯧꯔꯝꯃꯤ꯫ ꯖꯣꯔꯖꯤꯌꯥꯒꯤ ꯃꯅꯥꯛꯇ, ꯑꯥꯔꯃꯦꯅꯤꯌꯥꯒꯤ ꯃꯈꯥꯗ, ꯄꯔꯁꯤꯌꯥꯒꯤ ꯃꯈꯥꯗ ꯑꯃꯁꯨꯡ ꯀꯦꯁꯄꯤꯌꯟ ꯁꯤꯒꯤ ꯅꯥꯛ ꯌꯦꯠꯇ ꯃꯐꯝ ꯀꯌꯥꯗ ꯃꯇꯝ ꯑꯗꯨꯒꯤ ꯑꯁꯤꯒꯨꯝꯂꯕ ꯄꯦꯇ꯭ꯔꯣꯂꯤꯌꯝꯒꯤ ꯏꯐꯨꯠ ꯑꯁꯤ ꯂꯩꯔꯝꯃꯤ꯫ ꯆꯤꯡꯒꯤ ꯃꯁꯥꯗ ꯀꯔꯤꯒꯨꯝꯕ ꯃꯐꯝꯗ ꯂꯩꯄꯥꯛ ꯍꯣꯒꯥꯏꯗꯨꯅ ꯄꯣꯠꯁꯛ ꯑꯁꯤ ꯃꯊꯛꯂꯣꯝꯗ ꯀꯥꯞꯈꯠꯂꯛꯏ ꯑꯃꯁꯨꯡ ꯆꯦꯟꯊꯈꯤꯗꯨꯅ ꯂꯣꯛꯆꯞ ꯑꯃꯗ ꯇꯨꯡꯂꯝꯃꯤ꯫ ꯃꯇꯝ ꯑꯗꯨꯗꯗꯤ ꯃꯁꯤꯒꯤ ꯀꯥꯟꯅꯕ ꯑꯁꯤ ꯊꯣꯏꯅ ꯈꯪꯅꯔꯝꯗꯦ꯫ ꯍꯛꯆꯥꯡ ꯆꯤꯛ ꯈꯣꯠꯄꯗ ꯀꯔꯤꯒꯨꯝꯕꯗ ꯊꯥꯎ ꯑꯁꯤ ꯃꯁꯥꯗ ꯇꯩꯁꯤꯟꯅꯔꯝꯃꯤ꯫ ꯃꯈꯣꯏꯅ ꯖꯣꯔꯖꯤꯌꯥꯗꯒꯤ ꯃꯈꯥꯔꯣꯝꯗ ꯄꯔꯁꯤꯌꯥꯔꯣꯝꯗ ꯀꯨꯝꯊꯔꯛꯂꯝꯃꯤ ꯑꯃꯁꯨꯡ ꯄꯔꯁꯤꯌꯥꯒꯤ ꯂꯝꯕꯦꯜꯗ ꯂꯥꯛꯄꯗ ꯃꯈꯣꯏ ꯃꯌꯥꯝ ꯑꯋꯥꯕ ꯀꯌꯥ ꯃꯥꯌꯣꯛꯅꯕ ꯇꯥꯔꯝꯃꯤ꯫ ꯕꯥꯒꯗꯥꯗꯀꯤ ꯀꯩꯊꯦꯜꯗ ꯃꯇꯝ ꯑꯗꯨꯗ ꯄ꯭ꯔꯤꯊꯤꯕꯤꯒꯤ ꯑꯇꯣꯞ ꯑꯇꯣꯞꯄ ꯗꯦꯁꯇꯒꯤ ꯃꯅꯤ ꯃꯨꯛꯇꯥ ꯀꯌꯥ ꯄꯨꯔꯛꯂꯝꯃꯤ ꯑꯃꯁꯨꯡ ꯄꯥꯔꯁꯤꯌꯥꯟ ꯒꯜꯐꯀꯤ ꯃꯁꯥꯗ ꯇꯥꯏꯒ꯭ꯔꯤꯁ ꯇꯨꯔꯦꯜꯒꯤ ꯃꯆꯤꯟꯗ ꯃꯇꯝ ꯑꯗꯨꯗ ꯄ꯭ꯔꯤꯊꯤꯕꯤꯒꯤ ꯈ꯭ꯋꯥꯏꯗꯒꯤ ꯆꯥꯎꯕ ꯃꯨꯛꯇꯥ ꯐꯪꯂꯝꯃꯤ꯫ ꯃꯥꯔꯀꯣ ꯄꯣꯂꯣꯅ ꯀꯣꯏꯕꯂꯩꯈꯥꯗ ꯀꯠꯅꯕ ꯃꯃꯜ ꯌꯥꯝꯂꯕ ꯃꯨꯛꯇꯥ ꯄꯔꯦꯡ ꯑꯅꯤꯈꯛ ꯂꯩꯔꯝꯃꯤ꯫ ꯑꯗꯨꯕꯨ ꯃꯈꯣꯏꯅ ꯃꯐꯝ ꯑꯁꯤꯗꯒꯤ ꯄꯔꯁꯤꯌꯟ ꯒꯜꯐ ꯂꯥꯟꯊꯣꯛꯂꯒ ꯀꯦꯔꯃꯦꯟ ꯁꯍꯔ ꯆꯠꯄꯒꯤ ꯂꯝꯕꯤꯗ ꯗꯥꯀꯨ ꯈꯨꯠꯄꯨ ꯑꯃꯈꯛꯀꯤ ꯃꯈꯨꯠꯇ ꯇꯥꯗꯨꯅ ꯃꯈꯣꯏꯒꯤ ꯃꯃꯜ ꯌꯥꯝꯂꯕ ꯄꯣꯠ ꯃꯌꯥꯝ ꯑꯗꯨ ꯃꯥꯡꯈꯤꯔꯝꯃꯤ꯫ ꯗꯥꯀꯨꯁꯤꯡꯒꯤ ꯃꯈꯨꯠꯇ ꯃꯤ ꯈꯔꯁꯨ ꯁꯤꯈꯤꯔꯝꯃꯤ꯫ ꯃꯌꯥꯝꯗꯨꯒꯤ ꯃꯊꯛꯇ ꯃꯈꯣꯏꯒꯤ ꯆꯥꯛ ꯊꯣꯡꯅꯕ ꯃꯤꯅꯥꯏ ꯀꯨꯂꯥꯎ ꯃꯐꯝ ꯃꯔꯥꯡ ꯈꯪꯗꯅ ꯃꯥꯡꯈ꯭ꯔꯦ꯫ ꯑꯗꯨꯕꯨ ꯃꯐꯝ ꯑꯗꯨꯒꯤ ꯅꯤꯡꯊꯧꯅ ꯀꯨꯕꯂꯩꯈꯥꯒꯤ ꯃꯤꯅꯤ ꯍꯥꯏꯕ ꯇꯥꯕꯗꯒꯤ ꯃꯈꯣꯏꯗ ꯃꯇꯦꯡ ꯌꯥꯝꯅ ꯄꯤꯕꯤꯔꯝꯃꯤ꯫ ꯍꯟꯗꯛꯇꯤ ꯃꯈꯣꯏ ꯃꯌꯥꯝ ꯁꯍꯔ ꯑꯁꯤ ꯂꯥꯟꯊꯣꯛꯂꯒ ꯀꯕꯤꯁꯀꯤ ꯃꯔꯨꯚꯨꯃꯤ ꯌꯧꯔꯝꯃꯤ꯫ ꯑꯗꯨꯗꯒꯤ ꯅꯨꯃꯤꯠ 8ꯅꯤ ꯆꯨꯞꯅ ꯃꯔꯨꯚꯨꯃꯤꯗ ꯆꯠꯂꯝꯃꯤ꯫ ꯀꯕꯤꯁꯀꯤ ꯃꯔꯨꯚꯨꯃꯤꯗꯤ ꯊꯨꯝꯒꯤ ꯃꯔꯨꯚꯨꯃꯤꯅꯤ ꯍꯥꯏꯕ ꯌꯥꯏ꯫ ꯆꯠꯅ ꯃꯥꯏꯀꯩ ꯃꯔꯤꯗ ꯉꯧꯔꯣꯛ ꯉꯧꯅ ꯊꯨꯝꯒꯤ ꯆꯤꯡꯗꯨꯝ ꯈꯤꯟꯗꯨꯅ ꯂꯩꯕ ꯎꯔꯝꯃꯤ꯫ ꯀꯕꯤꯁꯀꯤꯒꯤ ꯃꯁꯥꯗ ꯀꯣꯍꯤꯁ꯭ꯌꯥꯝꯒꯤ ꯆꯤꯡꯁꯥꯡ ꯄꯔꯦꯡ ꯂꯩꯔꯝꯃꯤ꯫ ꯆꯤꯡ ꯑꯁꯤꯒꯤ ꯃꯆꯤ ꯈꯨꯗꯤꯡꯗ ꯇꯨꯔꯦꯜ ꯈꯣꯡꯅ ꯆꯤꯡꯕꯗ ꯐꯪꯕ ꯈꯅꯤꯒꯤ ꯄꯣꯠꯂꯝꯁꯤꯡ ꯑꯁꯤ ꯑꯇꯩ ꯃꯐꯝꯗ ꯌꯥꯝꯅ ꯇꯥꯡꯅ ꯐꯪꯕ ꯉꯥꯛꯇꯅꯤ꯫ ꯃꯐꯝ ꯑꯁꯤꯗꯒꯤ ꯅꯨꯃꯤꯠ ꯈꯔꯒꯤ ꯂꯝꯕꯦꯜ ꯂꯥꯟꯊꯣꯛꯂꯒ ꯈꯣꯔꯥꯁꯥꯟ ꯃꯔꯨꯚꯨꯃꯤ ꯇꯥꯒꯗꯧꯔꯤꯕꯅꯤ꯫ ꯃꯥꯏꯜ 50ꯃꯨꯛ ꯁꯥꯡꯕ ꯃꯔꯨꯚꯨꯃꯤꯅꯤ꯫ ꯃꯗꯨꯒꯤ ꯃꯅꯨꯡꯗ ꯑꯄꯤꯛꯄ ꯑꯆꯧꯕ ꯆꯤꯡ ꯀꯌꯥ ꯑꯗꯨꯒ ꯉꯝꯈꯩ ꯐꯪꯅ ꯁꯟꯗꯣꯛꯈ꯭ꯔꯤꯕ ꯂꯩꯉꯣꯏ ꯂꯩꯄꯨꯡ ꯂꯩꯈ꯭ꯔꯤꯕꯅꯤ꯫ ꯃꯁꯤ ꯂꯥꯟꯊꯣꯛꯄꯗ ꯅꯨꯃꯤꯠ 8ꯅꯤ ꯆꯪꯒꯅꯤ꯫ ꯑꯗꯨꯗꯒꯤ ꯅꯤꯁꯥꯄꯨꯔ ꯁꯍꯔ ꯊꯦꯡꯅꯒꯅꯤ꯫ ꯅꯤꯁꯥꯄꯨꯔ ꯍꯥꯏꯕꯁꯤ ꯎꯍꯩꯒꯤꯗꯃꯛ ꯃꯃꯤꯡ ꯆꯠꯄ ꯃꯐꯝꯅꯤ꯫ ꯅꯤꯁꯥꯄꯨꯔꯒꯤ ꯃꯊꯪꯗ ꯅꯣꯡꯄꯣꯛ ꯄꯥꯡꯕꯗ ꯆꯨꯝꯗ꯭ꯔꯤꯡ ꯆꯠꯀꯗꯧꯔꯤꯕꯅꯤ꯫ ꯑꯐꯒꯥꯅꯤꯁꯇꯥꯟꯒꯤ ꯑꯋꯥꯡ ꯉꯝꯈꯩꯗ ꯂꯩꯕ ꯕꯂꯥꯁꯥ ꯂꯥꯟꯊꯣꯛꯂꯒ ꯍꯤꯟꯗꯨꯀꯨꯁ ꯑꯃꯁꯨꯡ ꯀꯥꯔꯥꯀꯣꯔꯝ ꯆꯤꯡꯁꯥꯡ ꯅꯥꯄꯣꯝ ꯂꯥꯟꯊꯣꯛꯇꯨꯅ ꯄꯥꯃꯤꯔ, ꯀꯁꯀꯔ, ꯌꯥꯔꯀꯟꯗꯅꯆꯤꯡꯕ ꯁꯍꯔ ꯃꯆꯥ ꯀꯌꯥꯒꯤ ꯃꯔꯛꯇ ꯈꯨꯡꯒꯪ, ꯇꯨꯔꯦꯜ, ꯂꯩꯀꯪꯂꯥ ꯀꯌꯥ ꯂꯥꯟꯊꯣꯛꯇꯨꯅ ꯆꯠꯀꯗꯧꯔꯤꯕꯅꯤ ꯃꯥꯔꯀꯣ ꯄꯣꯂꯣꯒꯤ ꯀꯥꯡꯕꯨ ꯑꯗꯨ꯫ ꯀꯁꯀꯔ, ꯋꯥꯔꯀꯟ, ꯈꯣꯠꯅꯦ, ꯄꯤꯌꯦꯟ ꯑꯃꯁꯨꯡ ꯆꯦꯔꯆꯦꯟ ꯃꯇꯝ ꯑꯗꯨꯗ ꯁꯤꯡꯀꯤꯌꯥꯡ ꯂꯩꯕꯥꯛꯀꯤ ꯃꯅꯨꯡ ꯆꯜꯂꯝꯃꯤ꯫ ꯃꯈꯣꯏꯁꯤꯡꯒꯤ ꯃꯈꯥꯗ ꯇꯤꯕꯦꯠꯀꯤꯅ ꯍꯦꯛ ꯃꯊꯛꯇ ꯀꯥꯔꯥꯀꯣꯔꯝ ꯑꯃꯁꯨꯡ ꯀ꯭ꯌꯨꯟꯂꯨꯟ ꯆꯤꯡꯁꯥꯡ ꯄꯥꯛꯅ ꯁꯟꯗꯣꯛꯈ꯭ꯔꯤ꯫ ꯑꯗꯨꯒ
Madugi mathakta tiyan san singsang leiri. Terim turel na mafam masi yorakpada masa masa khaidoktuna siang kiang lomda chensinki. Aduga masigi mayaidana pak chawraba marubhumi ni. Karigumma mawong amada marubhumi asibu lanthokhrabadi Marco gi kangbu ado chin leibaki masada thunglagadoribani. Chinagi phawraba Great Wall mafam asidagi yamna laptre. Mayam asi matam maduda Ningthoren Kobelekhan gilam manungda chalami. Yendagi Sersen Kobalam mama yorakpa matamda mafam madugi tureldagi Jesper Kobanung makhalama panglami. Russia, China, Manchuria na chingba destagi Govi lanthoklaga tangla makal lanthoklaga kana kana gumbana khudong thiba marakta nung asi khunba lakne. Mafam asida Karigumbada sirum narum tauduna thunglarabasu hankibadi ngamnade. Lekang lagi masada maman yam laba mani mukta hondoklam laga asibagi khayakta changki. Adumaktada miyoibagi mihoba inak khuningbagi mayaina makhoibu mafam asita na chingduna pure. Nung asigi mihobana miyoi kaya mathwai mangkhrabage haibado masing thiba ngammanate. Hojiksu pothafam khangdraba tama singado marubhumi gi masada koi pai paiduna leiri haine. Amasung Jesper thiba lakpa miyoi singda makhal makhal gi akiba pokhale. Maduna lamhangnaduna ayamba matamda mani mukta thiba lakpa mi kaya kangduna sikhi marubhumi maktada. Marubhumi masatagi oiba angakpa punsi amasu leije. Piklaba miyoibana pak chawraba ngamkhai uba phangdraba lamhang asida masadu hinglibani ko haibasi khanjaba ngamlakte masamak mangkhrabagum khalei mapukningda makhoising asina yotsan khragadabagum khalei mathanta chatpa miyoisingi maphamdadi masi khangduna leiba ngammanate maram aduna kangbu hongnaduna marubhumi lanthokne Sanglaba marugi lambel lanthoraklaba matungdadi Marco gi kangbu ado hainingba pokte mayam pumnamak ado itan tanthare mayam aduda thogatpa oina Marco na haiki hingduna leiba tarabadi awana thengnaba tai hakchang na warakpa pukning nungaitabadi nungtigi thoklibani adubo Koibadagi hena nungti anoba nungaiba piba amamuk leiribra. Yengo, chalu, pothao, chao, aduga tummo, amuk chalu. Masidagi hena amuk tamgadaba kariba leiribage. Achangba bugol na nangi namang magtada angak palising adu numit kudingi yang hali. Suto haiba maphamdagi mail kharalak laga kampiyon gilambel da. Ningthorel gi kangbuga makhoi ga thengnarame ningthau gi miyoi sing adugi set chariba pijet tu ubada Marco di pumngak ngakre masidagi hauna ningthoren Kobelekhan gi maramda mana khangningbा se hengalaklame chingi Great Wall lanthoktuna makhoi mayam kiping phugi manakta yoraklame ningthorel gi konung aduki matik naksilakliba makhai Marco gi pukning Chengum Chengana ba hengalay. Mahakna hanjin khalay. Angak pagaloyna raba ningthi raba sahar asibu sakriba pak chawraba ngamkhaina magi leibak koiba angak pa wakhal chen mamiyoy asigi maramda kari amuk toram gadawriba. Amasung miyoy aduna kamdawram gadaba haina. Matam kuirabagi tungda mayam amuk lakpa sida ningthorel Kobelekhan yamna haraurami. Ikoy-ikoydana Marco Polo bo magi phamnaiba ma hablame. Marco de piklingaydagi hauna miyoybagi aphapatta yamna uganba miyoy amani. Lebaki lambi thong semba mithung pham saba awatapa yengsinbana chingba hiram khudingmakta mabukning thingjinbagidamakta praja singna magi maming sakna sonarami arapalam singdasu magi mingchat sandoklami magi maming chatpa siga loinana mabu kalakpa mi singsu hengalaklame
ꯅꯤꯡꯊꯧꯒꯤ ꯁꯚꯥꯗꯁꯨ ꯃꯟꯇ꯭ꯔꯤ ꯈꯔꯅ ꯃꯥꯒꯤ ꯑꯆꯦꯡꯕ ꯉꯥꯏꯗꯨꯅ ꯂꯩꯔꯝꯃꯤ꯫ ꯑꯁꯨꯝꯅ ꯂꯩꯔꯤꯉꯩꯗ ꯅꯣꯡꯃꯗꯤ ꯃꯥꯔꯀꯣꯅ ꯃꯤ ꯀꯥꯡꯕꯨ ꯑꯃ ꯐꯥꯗꯨꯅ ꯄꯨꯔꯛꯂꯝꯃꯤ꯫ ꯃꯈꯣꯏꯁꯤꯡ ꯑꯁꯤ ꯃꯤ ꯍꯥꯠꯇꯣꯛꯂꯒ ꯃꯁꯥ ꯁꯦꯠꯇꯨꯅ ꯆꯥꯔꯝꯕꯗꯒꯤ ꯐꯥꯔꯛꯄꯅꯤ꯫ ꯑꯗꯨꯕꯨ ꯂꯩꯕꯥꯛꯁꯤꯒꯤ ꯃꯤꯄꯨꯝ ꯈꯨꯗꯤꯡꯃꯛꯅ ꯃꯈꯣꯏꯕꯨ ꯚꯨꯠ ꯄ꯭ꯔꯦꯠ ꯁꯥꯟꯅꯕ, ꯃꯤꯀꯣꯛ ꯃꯤꯍꯤꯡ ꯆꯥꯕ ꯉꯝꯕꯅꯤ ꯍꯥꯏꯗꯨꯅ ꯌꯥꯝꯅ ꯀꯤꯅꯕꯗꯒꯤ ꯃꯈꯣꯏꯅ ꯇꯧꯅꯤꯡꯕꯇ ꯇꯧꯗꯨꯅ ꯂꯩꯔꯝꯃꯤ꯫ ꯅꯤꯡꯊꯧꯔꯦꯜ ꯐꯥꯎꯕꯅ ꯃꯈꯣꯏꯕꯨ ꯀꯤꯔꯝꯃꯤ꯫ ꯃꯥꯔꯀꯣꯒꯤ ꯊꯧꯑꯣꯡ ꯑꯁꯤꯗ ꯇꯥꯎꯂꯣꯡ ꯀꯧꯕ ꯃꯟꯇ꯭ꯔꯤ ꯑꯃꯅ ꯃꯥꯒꯤ ꯃꯊꯛꯇ ꯋꯥꯀꯠꯂꯝꯃꯤ꯫ ꯃꯁꯤꯗ ꯅꯤꯡꯊꯧꯒꯤ ꯌꯥꯊꯪ ꯃꯇꯨꯡ ꯏꯟꯅ ꯚꯨꯠ ꯁꯥꯟꯅꯕ ꯃꯤꯑꯣꯏꯁꯤꯡ ꯑꯗꯨꯗ ꯃꯟꯇ꯭ꯔꯅ ꯃꯤ ꯑꯃ ꯍꯥꯠꯇꯣꯛꯂꯒ ꯑꯃꯨꯛ ꯍꯤꯡꯒꯠꯍꯜꯂꯨ ꯍꯥꯏꯔꯝꯃꯤ꯫ ꯑꯗꯨꯒ ꯀꯔꯤꯒꯨꯝꯕ ꯃꯗꯨ ꯉꯝꯗ꯭ꯔꯕꯗꯤ ꯑꯃꯨꯛ ꯍꯟꯅ ꯐꯠꯇꯕ ꯊꯕꯛ ꯑꯗꯨ ꯇꯧꯕ ꯌꯥꯔꯣꯏ ꯍꯥꯏꯅꯁꯨ ꯇꯥꯛꯂꯝꯃꯤ꯫ ꯁꯤꯕꯒꯤ ꯗꯟꯗꯤ ꯄꯤꯐꯝ ꯊꯣꯛꯂꯕ ꯕꯟꯗꯤ ꯑꯃ ꯄꯨꯊꯣꯛꯇꯨꯅ ꯆꯥꯡ ꯌꯦꯡꯕꯗ ꯀꯅꯥꯃꯠꯇ ꯉꯝꯅꯗ꯭ꯔꯦ꯫ ꯑꯗꯨꯕꯨ ꯇꯥꯎꯂꯨꯡ ꯍꯥꯏꯔꯤꯕ ꯃꯟꯇ꯭ꯔꯤ ꯑꯗꯨꯅ ꯃꯅꯨꯡꯗ ꯂꯣꯟꯅ ꯁꯤꯟꯅꯗꯨꯅ ꯕꯟꯗꯤ ꯑꯗꯨꯗ ꯍꯨ ꯄꯤꯖꯒꯦ ꯇꯧꯔꯝꯃꯤ꯫ ꯃꯔꯥꯜ ꯑꯁꯤꯒꯤꯗꯃꯛꯇ ꯇꯥꯎꯂꯨꯡꯕꯨ ꯃꯇꯝ ꯁꯥꯡꯅ ꯖꯦꯜꯗ ꯊꯝꯖꯤꯜꯂꯝꯃꯤ꯫ ꯑꯁꯨꯝꯅ ꯃꯥꯔꯀꯣꯅ ꯂꯩꯕꯥꯛ ꯑꯁꯤꯗ ꯂꯩꯔꯝꯕ ꯐꯠꯇ꯭ꯔꯕ ꯆꯠꯅꯕꯤ ꯑꯗꯨꯕꯨ ꯀꯣꯛꯍꯟꯈꯤꯔꯝꯃꯤ꯫ ꯆꯍꯤ 9 ꯕꯟꯗꯤ ꯊꯝꯂꯨꯔꯕ ꯃꯇꯨꯡꯗ ꯇꯥꯎꯂꯨꯡꯕꯨ ꯅꯤꯡꯊꯧꯔꯦꯜꯅ ꯃꯥꯒꯤ ꯃꯔꯝ ꯆꯣꯋꯥꯟꯕꯣꯅꯦꯗ ꯇꯥꯟꯊꯣꯛꯈꯤꯔꯝꯃꯤ꯫ ꯃꯇꯝ ꯑꯗꯨꯗ ꯀꯤꯌꯥꯡꯅꯥꯟ ꯂꯩꯕꯥꯛꯇ ꯃꯥꯔꯀꯣꯅ ꯒꯕꯔꯅꯔ ꯑꯣꯏꯔꯝꯃꯤ꯫ ꯆꯣꯋꯥꯟꯕꯣꯅꯦꯒꯤ ꯅꯤꯡꯊꯧꯒꯤ ꯁꯦꯅꯥꯄꯇꯤ ꯑꯣꯏꯗꯨꯅ ꯇꯥꯎꯂꯤꯡꯅ ꯃꯥꯔꯀꯣꯒꯤ ꯃꯊꯛꯇ ꯂꯃꯟ ꯈꯨꯝꯅꯕ ꯂꯥꯟꯗꯥꯔꯛꯂꯝꯃꯤ꯫ ꯑꯗꯨꯕꯨ ꯃꯥꯔꯀꯣꯒꯤ ꯃꯔꯥꯏꯕꯛꯇꯤ ꯊꯝꯕꯥꯜ ꯁꯥꯠꯄꯅꯤ꯫ ꯂꯥꯟꯃꯤ ꯃꯌꯥꯝ ꯑꯗꯨ ꯄꯨꯗꯨꯅ ꯏꯌꯥꯡ ꯅꯤꯡꯆꯤꯡꯂꯣꯝꯗ ꯍꯥꯏꯒꯠꯂꯒ ꯃꯍꯥꯛꯅ ꯇꯥꯀꯤꯡ ꯇꯨꯔꯦꯟ ꯈꯣꯡꯕꯥꯟꯗ ꯂꯥꯟꯕꯟ ꯁꯥꯔꯝꯃꯤ꯫ ꯁꯣꯝꯗ ꯇꯥꯎꯂꯨꯡꯅ ꯂꯣꯟꯅ ꯂꯥꯛꯇꯨꯅ ꯇꯥꯀꯤꯡ ꯇꯨꯔꯦꯟ ꯂꯥꯟꯊꯣꯛꯂꯒ ꯂꯣꯟꯅ ꯄꯥꯎ ꯂꯧꯕ ꯃꯤ ꯑꯃ ꯊꯥꯔꯛꯂꯝꯃꯤ꯫ ꯑꯗꯨꯕꯨ ꯇꯥꯎꯂꯨꯡꯒꯤ ꯗꯨꯠ ꯑꯗꯨꯅ ꯕꯤꯁ꯭ꯋꯥꯁꯘꯥꯇꯤꯒꯤ ꯊꯕꯛ ꯇꯧꯔꯝꯕꯗꯒꯤ ꯃꯥꯒꯤ ꯊꯧꯁꯤꯜ ꯂꯣꯏꯅꯃꯛ ꯀꯥꯏꯔꯝꯃꯤ꯫ ꯃꯥꯔꯀꯣꯒꯤ ꯂꯥꯟꯕꯟ ꯊꯤꯅꯕ ꯂꯥꯛꯂꯤꯕ ꯃꯤ ꯑꯗꯨ ꯀꯦꯔꯃꯦꯟꯒꯤ ꯂꯝꯕꯦꯜꯗ ꯗꯥꯀꯨꯅ ꯐꯥꯈꯤꯕ ꯃꯥꯔꯀꯣꯒꯤ ꯃꯤꯅꯥꯏ ꯀꯨꯂꯥꯎꯅꯤ꯫ ꯗꯥꯀꯨꯁꯤꯡꯅ ꯃꯥꯕꯨ ꯁꯤꯟꯀ꯭ꯌꯥꯡꯒꯤ ꯃꯤꯅꯥꯏ ꯂꯂꯣꯟꯕ ꯀꯥꯡꯕꯨꯗ ꯌꯣꯟꯊꯣꯔꯛꯈꯤ꯫ ꯁꯤꯟꯀ꯭ꯌꯥꯡꯗꯒꯤ ꯀꯣꯀꯣꯅꯔ, ꯀꯣꯀꯣꯅꯔꯗꯒꯤ ꯃꯊꯪ ꯃꯊꯪ ꯆꯣꯋꯥꯟꯕꯦꯅꯦꯒꯤ ꯅꯤꯡꯊꯧꯒꯤ ꯂꯥꯟꯃꯤ ꯑꯣꯏꯅ ꯆꯪꯈꯤ꯫ ꯃꯁꯤꯒꯤ ꯃꯇꯨꯡꯗꯤ ꯑꯣꯏꯕ ꯍꯧꯅꯕ ꯑꯗꯨꯃꯛ ꯑꯣꯏꯈ꯭ꯔꯦ꯫ ꯀꯨꯂꯥꯎꯅ ꯃꯥꯔꯀꯣꯗ ꯆꯪꯖꯔꯦ꯫ ꯂꯥꯟꯗ ꯇꯥꯎꯂꯨꯡꯕꯨ ꯐꯥꯗꯨꯅ ꯄꯨꯔꯛꯂꯦ꯫ ꯅꯤꯡꯊꯧꯔꯦꯜꯒꯤ ꯃꯐꯝꯗ ꯄꯥꯎ ꯑꯁꯤ ꯍꯥꯟꯅ ꯌꯧꯈꯤꯔꯝꯃꯤ꯫ ꯃꯍꯥꯛꯅ ꯇꯥꯎꯂꯨꯡꯕꯨ ꯃꯤꯌꯥꯝ ꯃꯃꯥꯡꯃꯛꯇꯗ ꯐꯥꯔꯁꯤ ꯇꯧꯍꯜꯂꯝꯃꯤ꯫ ꯑꯁꯨꯝꯅ ꯅꯤꯡꯊꯧꯔꯦꯜ ꯀꯣꯕꯂꯥꯏ ꯈꯥꯟꯒꯤ ꯑꯆꯥꯟꯕ ꯐꯝꯅꯥꯏꯕ ꯑꯃ ꯑꯣꯏꯅ ꯃꯇꯝ ꯀꯨꯏꯅ ꯂꯩꯔꯕ ꯃꯇꯨꯡꯗ ꯃꯥꯔꯀꯣꯅ ꯅꯣꯡꯃꯗꯤ ꯃꯔꯩꯄꯥꯛꯇ ꯍꯟꯖꯔꯒꯦ ꯍꯥꯏꯅ ꯅꯤꯡꯊꯧꯗ ꯍꯥꯏꯖꯔꯝꯃꯤ꯫ ꯃꯥꯔꯀꯣꯒꯤ ꯃꯆꯤꯟꯗꯒꯤ ꯋꯥꯗꯨ ꯅꯤꯡꯊꯧꯅ ꯏꯈꯪ ꯈꯪꯍꯧꯗꯅ ꯇꯥꯕꯗ ꯕ꯭ꯔꯖ ꯇꯥꯕꯒꯨꯝ ꯊꯣꯛꯂꯝꯃꯤ꯫ ꯑꯃꯁꯨꯡ ꯋꯥ ꯑꯁꯤ ꯑꯆꯨꯝꯕꯅꯤ ꯍꯥꯏꯕꯃꯛ ꯊꯥꯖꯕ ꯄꯣꯛꯇ꯭ꯔꯦ꯫ ꯃꯥꯒꯤ ꯋꯥꯗꯨ ꯇꯥꯔꯒ ꯅꯤꯡꯊꯧꯔꯦꯜꯅ ꯍꯥꯏꯔꯛꯏ, ꯑꯍꯜ ꯑꯣꯏꯔꯕ ꯅꯤꯡꯊꯧ ꯑꯩꯕꯨ ꯍꯨꯟꯗꯣꯛꯂꯝꯂꯒ ꯀꯗꯥꯏꯗ ꯆꯠꯀꯗꯧꯔꯤꯕꯅꯣ? ꯃꯁꯤꯗꯤ ꯅꯈꯣꯏꯒꯤ ꯅꯔꯩꯄꯥꯛ ꯅꯠꯇ꯭ꯔꯕ꯭ꯔꯥ? ꯅꯤꯡꯊꯧꯔꯦꯜꯒꯤ ꯋꯥꯗꯨ ꯇꯥꯕꯗ ꯃꯥꯔꯀꯣꯁꯨ ꯃꯄꯤꯔꯥ ꯆꯦꯜꯂꯗꯨꯅ ꯃꯍꯥꯛ ꯑꯃꯨꯛ ꯋꯥ ꯃꯈꯥ ꯇꯥꯕ ꯉꯝꯂꯛꯇ꯭ꯔꯦ꯫ ꯑꯁꯨꯝꯅ ꯃꯇꯝ ꯈꯔ ꯂꯩꯔꯛꯂꯕ ꯃꯇꯨꯡꯗ ꯄꯣꯂꯣ ꯃꯌꯥꯝ ꯃꯔꯩꯄꯥꯛꯇ ꯍꯟꯅꯅꯕꯒꯤ ꯈꯨꯗꯣꯡꯆꯥꯕ ꯑꯃꯈꯛꯇꯤ ꯐꯪꯂꯝꯃꯤ꯫ ꯄꯥꯔꯁꯤꯌꯥꯒꯤ ꯑꯔꯒꯥꯟ ꯈꯥꯟꯒꯤꯗꯃꯛꯇ ꯔꯥꯅꯤ ꯑꯣꯏꯅ ꯃꯁꯛ ꯃꯇꯧ ꯐꯖꯕꯤ ꯀꯣꯒꯥꯇꯤꯟ ꯀꯧꯕꯤ ꯂꯩꯁꯥꯕꯤ ꯑꯃ ꯀꯣꯕꯂꯥꯏ ꯈꯥꯟꯅ ꯊꯥꯒꯗꯕꯒꯤ ꯍꯣꯠꯅꯔꯝꯃꯤ꯫ ꯑꯗꯨꯕꯨ ꯏꯁꯤꯡ ꯂꯝꯕꯦꯜꯗ ꯉꯥꯛ ꯁꯦꯟꯕꯤꯅꯕ ꯃꯥꯔꯀꯣ ꯄꯣꯂꯣ ꯅꯠꯇꯅ ꯊꯥꯖꯕ ꯌꯥꯕ ꯃꯤꯁꯛ ꯂꯩꯇꯕꯅꯤꯅ ꯃꯉꯣꯟꯗ ꯆꯠꯅꯕ ꯌꯥꯊꯪ ꯄꯤꯔꯝꯃꯤ꯫ ꯍꯟꯗꯛꯀꯤ ꯈꯣꯡꯐꯝ ꯑꯁꯤꯗ ꯄꯣꯂꯣ ꯃꯌꯥꯝ ꯑꯗꯨ ꯃꯌꯨꯝꯗ ꯍꯟꯅꯅꯕ ꯁꯦꯝ ꯁꯥꯈ꯭ꯔꯦ꯫ ꯆꯠꯂꯝꯗꯥꯏꯒꯤ ꯃꯇꯝꯗ ꯃꯥꯔꯀꯣꯅ ꯅꯤꯡꯊꯧꯔꯦꯜꯗ ꯆꯠꯅꯕꯒꯤ ꯃꯇꯨꯡ ꯏꯟꯅ ꯈꯨ ꯂꯩꯇꯥꯅ ꯈꯨꯔꯨꯝꯂꯝꯃꯤ꯫ ꯅꯤꯡꯊꯧꯔꯦꯜꯅ ꯃꯥꯕꯨ ꯀꯣꯟꯈꯠꯄꯤꯔꯝꯃꯤ꯫ ꯄꯥꯛ ꯆꯥꯎꯔꯕ ꯇꯇꯔ ꯂꯩꯕꯥꯛꯀꯤ ꯇꯣꯝꯊꯤꯟ ꯉꯥꯟꯕ ꯃꯄꯨ ꯅꯤꯡꯊꯧꯔꯦꯜ ꯀꯣꯕꯂꯩꯈꯥꯒꯤ ꯊꯃꯣꯏꯅꯨꯡꯗ ꯃꯥꯔꯀꯣꯒꯤ ꯆꯪꯖꯐꯝ ꯂꯩꯔꯦ꯫ ꯃꯁꯤꯗꯒꯤ ꯍꯦꯟꯅ ꯆꯥꯎꯊꯣꯛꯅꯤꯡꯉꯥꯏ ꯑꯇꯩ ꯑꯃ ꯂꯩꯔꯝꯈꯤꯒꯗ꯭ꯔꯥ? ꯖꯍꯥꯖ ꯊꯥꯈ꯭ꯔꯕ ꯃꯇꯝꯗ ꯅꯤꯡꯊꯧꯔꯦꯜ ꯗꯝꯕꯣꯔ ꯃꯅꯨꯡꯗꯒꯤ ꯊꯣꯔꯛꯇꯨꯅ
torban mayada lepnami wangangde tuminna leptuna yengi ningba kaibagi maithong aduda apanana yengbadi ngamdre mahaki matungda mi lising ani ahum na lepli matam kuinagi tungda Marco khoina tongba jahas ado Venice ki hithang phamna thunglame masigi matungdagidi Venice ta makhoi gi lemhoriba punsi ado yamna nungai na len kirame tatar leibak ta leiringai da tan kiba sana lopa mani mukta sing ado marak ta Marco na mamana ba sing da yang hale madu ubada makhoi sing aduna thakat kheduna hange masigi mamal kayamuk oiba yai Marco wahang aduda Marco na khumi masigi mamal chap chabi koti kaya oigadage haiba ngamde adubo aikhoi gi irei pak pokna pham lamdam dagi de masigi mamal na hanthe Marco na chingdum mamabok wang na pairiba mani mukta do ot khai duna sanarame aduga mapuk ningda matik magun chauraba tatar gi ning thorel kobale khan gi maramda tattana khalame